ꯀꯣꯔꯣꯡꯅꯨꯡ ꯁꯒꯣꯜ ꯑꯄꯥꯏꯕꯤ, ꯍꯩꯉꯥꯡ ꯄꯥꯠꯇ ꯆꯥꯛꯇꯥꯕ, ꯁꯨꯃꯥꯡ ꯂꯥꯏꯖꯤꯡ ꯃꯊꯛꯇ ꯈꯨꯔꯨꯝ ꯅꯥꯜ ꯍꯧꯕꯕꯨ ꯅꯣꯡꯂꯦꯟ ꯃꯔꯥꯡ ꯍꯧꯕꯗ ꯑꯉꯧꯕ ꯁꯒꯣꯜ ꯑꯄꯥꯏꯕꯤ ꯁꯥꯃꯨꯗꯣꯟ ꯑꯌꯥꯡꯕ ꯑꯍꯥꯡꯕ ꯃꯥꯏꯂꯪ ꯑꯗꯨꯗ ꯀꯣꯏꯄꯥꯏ ꯄꯥꯏꯗꯨꯅ ꯁꯥꯟꯅꯔꯤ꯫ ꯍꯧꯖꯤꯛꯇꯤ ꯄꯅꯥ ꯑꯅꯤ ꯈꯥꯏꯗꯣꯛꯇꯨꯅ ꯂꯩꯌꯥꯝꯁꯤꯡ ꯑꯗꯣ ꯁꯒꯣꯜ ꯀꯥꯡꯖꯩ ꯁꯥꯟꯅꯕ ꯍꯧꯒꯗꯧꯔꯤ꯫ ꯄꯅꯥ ꯑꯅꯤ ꯊꯣꯛꯅ ꯈꯥꯏꯗꯣꯛꯂꯤ꯫ ꯄꯅꯥ ꯑꯃꯅ ꯃꯥꯔꯖꯤꯡꯒꯤ, ꯄꯅꯥ ꯑꯃꯗꯅ ꯃꯥꯔꯖꯤꯡ, ꯈꯝꯂꯥꯡꯕ, ꯏꯔꯨ ꯅꯤꯡꯊꯧ, ꯏꯀꯣꯞ ꯅꯤꯡꯊꯧ, ꯏꯔꯣꯡ ꯅꯤꯡꯊꯧ, ꯅꯣꯡꯁꯥꯕ, ꯄꯥꯟꯊꯣꯏꯕ꯫ ꯄꯅꯥ ꯑꯃꯅ ꯊꯥꯡꯖꯤꯡꯒꯤ꯫ ꯊꯥꯡꯖꯤꯡ ꯄꯅꯥꯗ ꯊꯥꯡꯖꯤꯡ, ꯈꯣꯔꯤꯐꯥꯕ, ꯋꯥꯡꯕ꯭ꯔꯦꯜ, ꯌꯥꯡꯒꯣꯏ ꯅꯤꯡꯊꯧ, ꯅꯝꯕꯨꯜ ꯂꯥꯛꯄ, ꯑꯣꯛꯅꯔꯦꯜ, ꯂꯣꯌꯥ ꯂꯥꯛꯄ꯫ ꯍꯧꯖꯤꯛꯇꯤ ꯂꯩꯌꯥꯝꯁꯤꯡ ꯑꯗꯣ ꯂꯥꯏꯔꯦꯜ ꯂꯝꯄꯥꯛꯇ ꯁꯒꯣꯜ ꯀꯥꯡꯖꯩ ꯁꯥꯟꯅꯒꯗꯕꯒꯤ ꯁꯦꯝ ꯁꯥꯕ ꯂꯣꯏꯔꯦ꯫ ꯂꯩꯌꯥꯝꯒꯤꯗꯤ ꯑꯍꯜ ꯑꯋꯥꯡ ꯀꯧꯕ꯭ꯔꯨ ꯑꯁꯨꯞꯄꯅ ꯂꯝꯄꯥꯛꯀꯤ ꯃꯌꯥꯏ ꯑꯗꯨꯗ ꯁꯒꯣꯜ ꯀꯣꯅꯥ ꯃꯆꯨ ꯇꯣꯡꯗꯨꯅ ꯀꯥꯡꯗ꯭ꯔꯨꯝ ꯑꯗꯨ ꯍꯟꯇ꯭ꯔꯦ ꯍꯥꯏꯗꯨꯅ ꯍꯨꯟꯕ ꯍꯧꯔꯛꯂꯤ꯫ ꯈ꯭ꯋꯥꯏ ꯅꯨꯡꯖꯤꯡ ꯄꯤꯕꯥꯅ ꯏꯕꯨꯙꯧ ꯃꯥꯔꯖꯤꯡ ꯑꯗꯨ ꯌꯦꯡꯗꯨꯅ ꯑꯁꯨꯝꯅ ꯍꯥꯏꯔꯛꯏ, "ꯍꯦ ꯃꯥꯔꯖꯤꯡ ꯀꯧꯕ ꯆꯤꯉꯨ ꯂꯥꯏꯌꯣ, ꯆꯤꯉꯨ ꯅꯪꯒꯤ ꯅꯇꯤꯛ ꯅꯌꯥꯏ ꯂꯩꯕ ꯈꯨꯅꯦꯁꯥ, ꯁꯒꯣꯜ ꯑꯉꯧꯕ ꯁꯒꯨꯞ ꯇꯨꯐꯥꯡ ꯄꯟꯕ ꯁꯥꯃꯨꯗꯣꯟꯕꯨ ꯋꯥꯏꯒꯤ ꯂꯥꯡꯒꯣꯏ ꯁꯒꯣꯜ ꯁꯥꯃꯨꯗꯣꯟ ꯃꯍꯥꯛꯄꯨ ꯇꯣꯡꯂꯤ ꯍꯥꯏꯔꯒ ꯅꯣꯡꯃꯗꯣꯜ ꯑꯇꯤꯌꯥꯗ ꯊꯣꯛꯂꯤꯕ ꯅꯨꯃꯤꯠ ꯃꯆꯤꯟ ꯃꯅꯥꯎ ꯑꯅꯤ ꯑꯁꯤꯒꯤ ꯃꯅꯨꯡꯗ ꯈ꯭ꯋꯥꯏꯗꯒꯤ ꯑꯇꯣꯝꯕ ꯇꯥꯏꯍꯨꯏꯔꯦꯡ ꯑꯗꯣ ꯋꯥꯏꯔ ꯇꯦꯟ ꯀꯥꯞꯀꯦ꯫" ꯃꯥꯔꯖꯤꯡꯒꯤ ꯁꯥꯃꯨꯗꯣꯟ ꯑꯌꯥꯡꯕꯒꯤ ꯃꯇꯦꯡꯅ ꯈ꯭ꯋꯥꯏ ꯅꯨꯡꯖꯤꯡ ꯄꯤꯕꯥꯅ ꯍꯧꯖꯤꯛꯇꯤ ꯇꯥꯏꯍꯨꯏꯔꯦꯡꯕꯨ ꯍꯥꯠꯈ꯭ꯔꯦ꯫ ꯃꯥꯔꯖꯤꯡꯒꯤ ꯁꯥꯃꯨꯗꯣꯟ ꯑꯌꯥꯡꯕ, ꯂꯥꯡꯒꯣꯏ ꯁꯒꯣꯜ ꯍꯩ ꯁꯤꯡꯕ, ꯀꯟꯕ ꯑꯃꯗꯤ ꯃꯇꯤꯛ ꯃꯌꯥꯏ ꯂꯩꯕ ꯍꯦꯜꯂꯤ꯫ ꯑꯋꯥꯡ ꯀꯧꯕ꯭ꯔꯨꯅ ꯍꯥꯏꯔꯛꯏ, "ꯍꯥꯏ, ꯍꯥꯏ, ꯑꯉꯝꯕ ꯀꯅꯥ ꯂꯩ? ꯀꯧꯕ꯭ꯔꯨ ꯑꯩꯅ ꯅꯦꯠꯂꯤꯕ ꯈꯨꯗꯥ ꯅꯨꯡꯕꯤ ꯅꯨꯡ ꯑꯁꯤ ꯐꯨꯛꯂꯒ ꯀꯧꯕ꯭ꯔꯨ ꯑꯩꯉꯣꯟꯗ ꯀꯠꯄ ꯉꯝꯕ ꯈꯣꯌꯨꯝ ꯂꯥꯏ ꯑꯀꯟꯕ ꯑꯗꯨꯗ ꯏꯃꯣꯝ ꯂꯥꯡꯂꯦꯟ ꯅꯨꯡꯊꯦꯜ ꯂꯩꯃ ꯊꯥꯖꯒꯅꯤ꯫ ꯑꯗꯨꯗꯁꯨ ꯅꯠꯇꯅ ꯀꯧꯕ꯭ꯔꯨ ꯑꯩꯒꯤ ꯂꯣꯏꯖꯤ ꯂꯣꯌꯥꯗ ꯂꯩꯔꯤꯕ ꯂꯝ ꯇꯪꯈꯥꯏ ꯑꯃꯁꯨ ꯇꯑꯣꯡ ꯇꯃꯥꯡꯒ ꯂꯣꯏꯅꯗꯨꯅ ꯑꯋꯣꯡ ꯑꯋꯨꯟ ꯑꯣꯏꯅ ꯄꯤꯒꯅꯤ꯫" ꯏꯃꯥ ꯂꯩꯃꯔꯦꯜ ꯁꯤꯗꯕꯤ ꯃꯍꯥꯛꯅ ꯇꯣꯡꯂꯛꯄ ꯍꯤ ꯑꯗꯣ ꯍꯩꯉꯥꯡ ꯄꯥꯠꯀꯤ ꯆꯪꯖꯧ ꯅꯥꯏꯔꯕ ꯂꯥꯏꯖ ꯏꯔꯣꯜꯅꯨꯡ ꯑꯗꯨꯗ ꯂꯨꯞꯊꯈ꯭ꯔꯦ꯫ ꯂꯩꯃꯔꯦꯜ ꯁꯤꯗꯕꯤ ꯏꯃꯥꯅ ꯇꯣꯡꯂꯛꯄ ꯍꯤ ꯑꯗꯣ ꯇꯥꯎꯔꯣꯏꯅꯥꯏ ꯍꯥꯏꯕꯗꯤ ꯇꯥꯎꯔꯒ ꯆꯠꯄ ꯍꯤꯅꯤ꯫ ꯍꯤ ꯑꯗꯨ ꯂꯨꯞꯈ꯭ꯔꯕ ꯃꯇꯨꯡ ꯇꯥꯎꯔꯣꯏꯅꯥꯏ ꯄꯥꯈꯪꯕ ꯑꯣꯟꯈ꯭ꯔꯦ꯫ ꯇꯥꯎꯔꯣꯏꯅꯥꯏ ꯄꯥꯈꯪꯕꯅ ꯃꯍꯥꯛꯀꯤ ꯁꯥꯌꯣꯟ ꯁꯥꯊꯦꯛ ꯑꯣꯏꯅ ꯂꯥꯏꯒꯤ ꯂꯤꯛꯂꯝꯅꯤ ꯍꯥꯏꯕ ꯂꯥꯏꯔꯝꯅꯤ ꯍꯥꯏꯅ ꯈꯪꯅꯕ ꯃꯐꯝ ꯑꯃꯗ ꯍꯩꯉꯥꯡ ꯄꯥꯠꯀꯤ ꯑꯀꯣꯏꯕ ꯑꯇꯣꯡꯕ ꯂꯝꯂꯦꯟ ꯂꯧꯐꯝꯗ ꯂꯤꯛꯂꯝ ꯑꯣꯏꯅ ꯊꯝꯈ꯭ꯔꯦ꯫ ꯑꯁꯨꯝ ꯑꯁꯨꯝ ꯂꯥꯛꯂꯒ ꯍꯩꯉꯥꯡ ꯄꯥꯠꯇ ꯂꯩꯊꯈ꯭ꯔꯒ ꯄꯥꯈꯪꯕꯒꯤ ꯃꯃꯩꯅ ꯆꯤꯡꯅꯨꯡ ꯍꯨꯠ ꯑꯗꯨꯗ ꯆꯠꯈ꯭ꯔꯒ ꯆꯤꯡꯒꯤ ꯋꯥꯡꯃ ꯄꯥꯡꯒꯩꯔꯣꯝ ꯊꯪꯕ ꯁꯔꯨꯛ ꯄꯥꯈꯪꯁꯣꯏ ꯂꯨꯈꯝ ꯍꯥꯏꯗꯨꯅ ꯁꯥꯊꯨꯞ ꯁꯥꯊꯦꯛ ꯃꯑꯣꯡ ꯇꯔꯦꯠ ꯑꯣꯟꯗꯨꯅ ꯑꯁꯨꯝ ꯑꯁꯨꯝ ꯆꯠꯈ꯭ꯔꯒ ꯃꯃꯩꯅ ꯀꯣꯡꯕ ꯇꯨꯔꯦꯜ ꯑꯗꯨꯗ ꯇꯥꯈꯤ꯫ ꯃꯥꯔꯖꯤꯡꯂꯥꯏ ꯃꯍꯥꯛꯀꯤ ꯈꯨꯅꯦꯁꯥ ꯁꯥꯃꯨꯗꯣꯟ ꯑꯌꯥꯡꯕꯅ ꯂꯥꯏꯒꯤ ꯁꯒꯣꯜ ꯀꯥꯔꯣꯕꯤ ꯁꯅꯥꯕꯤꯒꯤ ꯃꯊꯧꯁꯪ ꯃꯌꯥꯏ ꯄꯨꯝꯕ ꯑꯗꯨ ꯍꯥꯞꯄꯤ꯫ ꯁꯅꯥꯕꯤꯒꯤ ꯁꯌꯥꯡ ꯊꯛꯇ ꯇꯣꯡꯈꯠꯇꯨꯅ ꯃꯈꯨꯠꯇ ꯊꯥꯡꯁꯥꯡ ꯑꯃ ꯄꯥꯏ꯫ ꯑꯁꯨꯝꯅ ꯂꯥꯎꯔꯛꯏ, "ꯂꯝꯂꯦꯜ ꯂꯝꯗꯝ ꯂꯝꯅꯨꯡꯁꯤ, ꯏꯕꯨꯙꯧ ꯃꯥꯔꯖꯤꯡ ꯃꯁꯥꯏ ꯀꯣꯟꯗ ꯄꯣꯛꯄꯤ, ꯍꯩꯉꯥꯡ ꯆꯅꯨ ꯅꯤꯉꯣꯜ ꯊꯕꯥꯇꯣꯟꯅꯤ꯫ ꯂꯩꯔꯝꯃꯨꯗꯣ, ꯉꯁꯤ ꯀꯣꯔꯧ ꯅꯨꯃꯤꯠꯇ ꯏꯈꯨꯠꯁꯨ ꯊꯥꯡꯁꯥꯡ ꯑꯁꯤꯅ ꯂꯥꯂꯨ ꯆꯨꯃꯥꯏ ꯂꯧꯔꯒꯦ, ꯑꯩꯒꯤ ꯄꯣꯛꯀꯞ ꯄꯟꯊꯧꯒꯤ ꯂꯃꯟ ꯈꯨꯝꯂꯒꯦ꯫ ꯃꯤꯅꯨꯡꯁꯤ ꯂꯩꯇ꯭ꯔꯕ ꯍꯦ ꯃꯇꯨ ꯄꯥꯟꯕ ꯁꯥ, ꯅꯈꯣꯏꯅ ꯏꯄꯥ ꯃꯍꯥꯛꯄꯨ ꯅꯧꯔꯤꯕ ꯑꯩꯒꯤ ꯏꯐꯝꯗꯒꯤ ꯃꯨꯟꯈꯤꯕꯒꯤ ꯈꯨꯂꯪ ꯂꯃꯟꯗꯤ ꯊꯕꯥꯇꯣꯟ ꯑꯩꯅ ꯈꯨꯝꯂꯒꯦ꯫" ꯂꯥꯏꯔꯦꯝꯕꯤ ꯇꯔꯦꯠꯅ ꯌꯥꯝꯅ ꯁꯥꯎꯅ ꯍꯥꯏꯔꯛꯏ, "ꯁꯥꯃꯨꯗꯣꯟ ꯑꯌꯥꯡꯕꯅ ꯅꯦꯠꯄꯗ ꯑꯩꯈꯣꯏꯒꯤ ꯏꯄ꯭ꯋꯥꯗꯤ ꯍꯋꯥꯏ ꯊꯝꯄꯥꯛ ꯃꯊꯪ ꯄꯥꯛ ꯑꯣꯟꯗꯨꯅ ꯃꯁꯥ ꯄꯨꯝꯕ ꯑꯗꯣ ꯏꯍꯤꯡ ꯅꯥꯍꯤꯡ ꯁꯥꯔꯤ꯫ ꯁꯥꯃꯨꯗꯣꯟ ꯑꯌꯥꯡꯕ ꯀꯧꯕ ꯁꯒꯣꯜ ꯑꯁꯤꯗꯤ ꯑꯩꯈꯣꯏꯅ ꯂꯣꯏꯗꯨꯅ ꯃꯆꯤꯟꯖꯥꯛ ꯊꯥꯛꯄꯁꯨ ꯉꯝꯂꯔꯣꯏ꯫ ꯑꯁꯤꯒꯨꯝꯕ ꯂꯥꯡꯒꯣꯏ ꯁꯒꯣꯜ, ꯇꯥꯂꯣꯟ ꯃꯌꯥ ꯂꯤꯅꯤꯡ ꯄꯥꯟꯕ, ꯇꯥꯡꯖꯤꯂꯤꯟꯒꯨꯝꯕ ꯑꯉꯥꯎꯕ ꯁꯒꯣꯜ ꯑꯁꯤꯕꯨ ꯀꯔꯤꯒꯤ ꯄꯨꯊꯣꯛꯄꯤꯔꯤꯕꯅꯣ ꯂꯥꯏꯅꯤꯡꯊꯧ? ꯂꯥꯏꯅꯤꯡꯊꯧꯅ ꯄꯤꯌꯨ ꯍꯥꯏꯔꯤꯕ ꯁꯒꯣꯜ ꯑꯗꯣ ꯑꯩꯈꯣꯏ ꯇꯔꯦꯠꯅ ꯌꯥꯝꯅ ꯋꯥꯅ ꯐꯥꯖꯕꯅꯤ꯫ ꯅꯄꯣꯠꯅꯤꯅ ꯄꯤꯌꯨ ꯍꯥꯏꯔꯕꯅꯤꯅ ꯂꯧꯖꯔꯣ꯫ ꯈꯨꯖꯦꯡ ꯍꯪꯖꯤ ꯂꯥꯛꯂꯝꯕ ꯑꯗꯣ ꯂꯧꯕꯤꯔꯣ꯫ ꯑꯗꯨꯕꯨ ꯍꯌꯦꯡ ꯇꯥꯏꯕꯪꯒꯤ ꯆꯥꯔꯣꯟ ꯁꯨꯔꯣꯟꯅ ꯁꯒꯣꯜꯕꯨ ꯐꯥꯗꯨꯅ ꯊꯝꯃꯤ ꯈꯪꯍꯧꯅꯕ ꯂꯝꯂꯦꯟ ꯂꯝꯗꯝ ꯑꯁꯤꯒꯤ ꯀꯣꯂꯣꯏꯗꯤ ꯁꯒꯣꯜꯕꯟ ꯍꯥꯏꯗꯨꯅ ꯊꯣꯜꯂꯒꯦ?" ꯁꯒꯣꯜ ꯑꯌꯥꯡꯕ ꯁꯃꯗꯣꯟꯗꯨ ꯑꯃꯨꯛ ꯆꯦꯟꯈ꯭ꯔꯦ꯫ ꯂꯥꯏꯅꯤꯡꯊꯧꯅ ꯋꯥꯈꯜ ꯇꯧꯔꯛꯏ, ꯁꯒꯣꯜ ꯐꯥꯗꯕ ꯌꯥꯗꯕꯅꯤꯅ꯫ ꯂꯥꯏꯅꯤꯡꯊꯧꯅ ꯃꯁꯥꯒꯤ ꯈꯣꯏꯔꯤ ꯑꯗꯣ ꯆꯤꯡꯊꯣꯛꯂꯒ ꯃꯗꯨꯅ ꯊꯧꯔꯤ ꯑꯣꯏꯍꯜꯂꯒ ꯆꯤꯝꯕꯨꯟ ꯅꯤꯕꯨꯜ ꯁꯦꯝꯈꯤ꯫ ꯃꯇꯝ ꯑꯗꯨꯗ ꯏꯕꯦꯝꯃ ꯄꯥꯟꯊꯣꯏꯕꯤꯁꯨ ꯏꯕꯨꯡꯉꯣꯒꯤ ꯍꯩꯅꯥ ꯃꯇꯨꯡ ꯂꯥꯞꯂꯛꯅ ꯏꯜꯂꯛꯏ꯫